ꯊꯥꯏꯅꯅꯦ, ꯑꯉꯥꯡ ꯑꯃꯅ ꯂꯥꯏꯙꯤ ꯁꯥꯟꯅꯕꯒꯤ ꯋꯥꯔꯤ ꯑꯃ ꯂꯤꯕꯤꯒꯦꯕ꯫ ꯑꯉꯥꯡ ꯅꯨꯄꯤ ꯃꯆꯥꯁꯤꯅꯅꯦ, ꯆꯍꯤ 5ꯒ ꯍꯥꯏꯔꯛꯄ ꯀꯥꯟꯁꯤꯗ ꯃꯥꯁꯦ ꯂꯥꯏꯙꯤꯁꯦ ꯁꯨꯝ ꯁꯥꯟꯅꯩꯌꯦꯕꯀꯣ꯫ ꯂꯥꯏꯙꯤ ꯁꯥꯟꯅꯕꯁꯤꯗ ꯃꯥꯅ ꯆꯥꯛ ꯆꯥꯔꯦ, "ꯏꯇꯥ, ꯑꯩ ꯆꯥꯛ ꯆꯥꯔꯨꯈꯤꯒꯦꯀꯣ, ꯅꯪ ꯂꯩꯔꯝꯃꯨꯀꯣ" ꯍꯥꯏꯔꯒ ꯃꯥꯁꯦ ꯆꯥꯛ ꯆꯥꯕ ꯆꯪꯉꯨꯔꯦꯗꯅ꯫ ꯆꯪꯉꯨꯔꯒ ꯃꯥ ꯆꯥꯛ ꯆꯥꯕ ꯇꯣꯛꯂꯛꯑꯒ ꯑꯃꯨꯛ, "ꯏꯇꯥ, ꯑꯩ ꯆꯥꯛ ꯆꯥꯔꯛꯑꯦ, ꯏꯇꯥꯒꯤ ꯆꯥꯛꯁꯦ, ꯏꯇꯥꯒꯤ ꯆꯥꯛ ꯁꯔꯨꯛ ꯄꯨꯔꯛꯏꯅꯦ" ꯍꯥꯏꯔꯒ ꯑꯩꯈꯣꯏꯒꯤ ꯏꯟꯕ ꯁꯥꯖꯟꯅꯔꯒ, ꯆꯥꯕ ꯁꯥꯖꯟꯅꯔꯒ ꯁꯥꯟꯅꯕꯒꯤ ꯇꯧꯕꯗꯣ, ꯑꯗꯨꯃꯥꯏꯅ "ꯏꯇꯥꯒꯤꯁꯨ ꯁꯦ, ꯁꯤꯅ ꯉꯥ ꯊꯣꯡꯕꯅꯤ, ꯁꯤꯅ ꯏꯁꯤꯡꯅꯤ" ꯀꯥꯏꯅ ꯏꯟꯗꯅ ꯁꯨꯝ ꯇꯧꯋꯦꯕ꯫ ꯑꯗꯩ ꯃꯥꯅ ꯁꯨꯃꯥꯏꯅ ꯁꯨꯝ ꯁꯥꯟꯅꯕꯁꯤꯗ ꯍꯧꯖꯤꯛꯇꯤ ꯑꯉꯥꯡꯁꯤꯡꯁꯦ ꯆꯍꯤ 3 ꯍꯦꯛ ꯁꯨꯕꯒ ꯃꯃꯥ ꯃꯄꯥꯅ ꯂꯥꯏꯔꯤꯛ ꯇꯝꯕ ꯊꯥꯏꯗꯅ, ꯁ꯭ꯀꯨꯜꯗ KKRꯗꯅꯤ ꯈꯪꯗꯦ, ꯑꯃꯗꯅꯤ ꯈꯪꯗꯦ ꯊꯥꯏꯗꯅ꯫ ꯃꯇꯝꯗꯨꯗꯗꯤ ꯂꯥꯏꯔꯤꯛꯀꯁꯦ ꯏꯟꯊꯤ ꯅꯨꯡꯉꯥꯏꯅ ꯇꯝꯅ ꯄꯣꯟꯇꯦꯕ꯫ ꯑꯗꯩꯗꯨꯗ ꯃꯥꯅ ꯅꯨꯡꯇꯤꯒꯤ ꯅꯣꯡꯃꯒꯤ ꯁꯥꯟꯅꯕꯁꯦ ꯁꯨꯡꯂꯦꯞ ꯂꯦꯞꯇꯕ꯫ ꯑꯩꯈꯣꯏ ꯃꯥꯗꯤ ꯅꯨꯡꯇꯤꯒꯤ ꯂꯥꯏꯔꯤꯛ ꯄꯥꯕ ꯃꯇꯝ ꯅꯥꯏꯕ ꯁꯨꯃꯥꯏꯅ ꯃꯥꯗꯤ ꯅꯨꯡꯇꯤꯒꯤ ꯁꯥꯟꯅꯩꯌꯦꯕꯀꯣ꯫ ꯁꯨꯝ ꯁꯥꯟꯅꯕꯁꯤꯅ, ꯁꯨꯝ ꯁꯥꯟꯅꯕꯁꯤꯅ ꯂꯩꯁꯥꯕꯤ ꯐꯥꯔꯐꯥꯎꯁꯦ ꯃꯥꯁꯦ ꯑꯗꯨꯝ ꯁꯥꯟꯅꯔꯦꯕ꯫ ꯑꯗꯒꯤꯗꯤ ꯃꯃꯥꯟꯅꯕ ꯀꯔꯤ ꯀꯔꯥꯡ ꯁꯥꯟꯅꯕ, ꯑꯗꯒꯤ ꯇꯤꯟꯅꯕ ꯆꯠꯂꯨꯔꯁꯨ ꯉꯥꯏꯍꯥꯛ ꯍꯦꯛ ꯍꯜꯂꯛꯑꯒꯅꯦ, ꯂꯥꯏꯙꯤꯕꯤ ꯍꯥꯞꯄ ꯂꯨꯕꯥꯛꯁꯦ ꯁꯤ ꯊꯥꯡꯇꯣꯛꯑꯒ ꯉꯥꯏꯍꯥꯛꯇ ꯑꯣꯏꯔꯁꯨ ꯍꯦꯛꯇ ꯁꯥꯟꯅꯩꯌꯦꯕ ꯃꯥꯁꯦ꯫ ꯑꯗꯒꯤꯗꯤ ꯃꯃꯥꯒ ꯃꯄꯥꯒꯁꯤꯅ ꯈꯜꯂꯦꯕꯀꯣ, "ꯏꯆꯥꯁꯦ ꯂꯩꯁꯥꯕꯤ ꯃꯄꯨꯡ ꯐꯥꯔꯦ, ꯃꯁꯛꯁꯨ ꯐꯖꯔꯦ, ꯑꯗꯒꯤ ꯃꯤꯅ ꯄꯤꯌꯣ ꯄꯤꯌꯣꯅꯁꯨ ꯍꯥꯏꯔꯦ, ꯑꯗꯨꯒ ꯃꯥꯅꯅꯦ ꯂꯥꯏꯙꯤꯁꯦ ꯍꯧꯖꯤꯛꯐꯥꯎ ꯁꯨꯝ ꯁꯥꯟꯅ ꯂꯩꯃꯤ, ꯀꯃꯥꯏꯅ ꯇꯧꯅꯤ?" ꯍꯥꯏꯅ ꯍꯥꯏꯌꯦꯕ ꯃꯃꯥꯁꯤꯅ꯫ ꯑꯗ ꯃꯄꯥꯁꯤꯅ ꯍꯥꯏ, "ꯑꯁ, ꯑꯩꯒꯤ ꯏꯃꯥꯟꯅꯕꯒꯤ ꯃꯆꯥ ꯃꯁꯛ ꯃꯇꯧꯁꯨ ꯌꯥꯝ ꯐꯖꯩ, ꯑꯗꯣ ꯃꯣꯏꯅꯕꯨꯗꯤ ꯍꯥꯏꯔꯛꯇꯦ, ꯑꯗꯨ ꯑꯣꯏꯔꯒꯁꯨ ꯑꯩꯅꯗꯤ ꯄꯤꯒꯦꯅ ꯈꯜꯂꯤ꯫ ꯑꯗꯣ ꯑꯩꯅ ꯄꯤꯒꯦ ꯈꯜꯂꯤꯁꯤꯗ ꯃꯃꯥ ꯅꯪ ꯄꯥꯝꯕ꯭ꯔꯥ, ꯌꯥꯅꯤꯡꯕ꯭ꯔꯥ, ꯌꯥꯅꯤꯡꯗꯕ꯭ꯔꯥ?" ꯍꯥꯏꯌꯦꯕꯀꯣ꯫ ꯃꯣꯏ ꯃꯄꯥꯅꯕꯨ ꯌꯥꯔꯗꯤ ꯑꯩꯒꯤꯁꯨ ꯌꯥꯏ ꯍꯥꯏꯔꯦꯕꯀꯣ꯫ ꯑꯗꯒꯤꯗꯤ ꯃꯥꯅ ꯃꯃꯥꯟꯅꯕꯁꯤ ꯇꯤꯟꯅꯀꯥꯟꯗ, "ꯚꯥꯏ, ꯚꯥꯏꯒꯤ ꯏꯆꯥ ꯅꯨꯄꯥ ꯑꯃ ꯂꯩꯈꯤꯕꯗꯣ ꯀꯌꯥꯝ ꯆꯥꯎꯔꯒꯦꯅ?" ꯍꯥꯏꯌꯦꯕ꯫ "ꯑꯦ, ꯄꯥꯈꯪ ꯃꯄꯨꯡ ꯐꯥꯔꯦ ꯀꯩꯅꯣ, ꯏꯇꯥꯎꯒꯤꯁꯨ ꯏꯆꯥꯅꯨꯄꯤ ꯑꯃ ꯂꯩꯈꯤꯗꯥꯏꯅꯦ, ꯀꯌꯥꯝ ꯆꯥꯎꯔꯒꯦꯅ?" "ꯑꯁ, ꯂꯩꯁꯥꯕꯤ ꯃꯄꯨꯡ ꯐꯥꯔꯦ, ꯃꯌꯨꯝ ꯃꯀꯩ ꯄꯥꯟꯕ ꯃꯇꯝ ꯌꯥꯔꯦ꯫ ꯑꯦ, ꯑꯗꯨꯗꯤ ꯑꯩꯒꯤ ꯏꯆꯥꯅꯨꯄꯥꯒꯤ ꯏꯃꯧ ꯑꯣꯏꯖꯔꯒꯦꯅꯦ" ꯍꯥꯏꯌꯦꯕ꯫ "ꯑꯦ, ꯑꯗꯨꯗꯤ ꯑꯩꯅ ꯄꯥꯜꯍꯟꯅꯤꯡꯕꯁꯤꯒ ꯏꯇꯥꯎꯅ ꯍꯥꯏꯗꯣꯔꯛꯄꯁꯤꯒ ꯆꯞ ꯆꯥꯟꯅꯔꯦ꯫ "ꯍꯣꯏ, ꯄꯤꯅꯔꯁꯤ, ꯅꯆꯥ ꯏꯆꯥ ꯂꯧꯅ ꯂꯩꯅꯍꯜꯂꯁꯤꯅ" ꯍꯥꯏꯗꯅ ꯃꯇꯝꯁꯦ, ꯂꯨꯍꯣꯡꯕꯩ ꯃꯇꯝꯒꯁꯦ ꯂꯦꯞꯅꯔꯦ꯫ ꯂꯦꯞꯅꯕꯁꯤꯗ ꯃꯃꯥꯁꯤꯅ ꯍꯥꯏ, "ꯏꯕꯦꯝꯃ, ꯅꯪꯁꯦ ꯅꯌꯨꯝ ꯃꯀꯩ ꯄꯥꯟꯕꯒꯤ ꯅꯨꯃꯤꯠ ꯂꯦꯞꯅꯈ꯭ꯔꯕꯅꯤ, ꯑꯗꯨꯅ ꯅꯪ ꯂꯥꯏꯙꯤꯕꯤ ꯁꯥꯟꯅꯕꯗꯣ ꯇꯣꯛꯑꯣ꯫ ꯍꯌꯦꯡ ꯃꯧ ꯑꯣꯏꯔꯒ ꯁꯥꯟꯅꯕ ꯌꯥꯕ ꯅꯠꯇꯦ꯫ ꯅꯪ ꯂꯥꯏꯙꯤꯗꯣ ꯁꯥꯟꯅꯔꯨꯔꯅꯨ" ꯍꯥꯏꯌꯦꯕꯀꯣ꯫ ꯑꯗꯒꯤ ꯃꯥꯁꯦ, "ꯍꯣꯏ ꯏꯃꯥꯅꯗꯤ" ꯍꯥꯏꯔꯒ ꯅꯨꯡꯇꯤꯒꯤ ꯃꯥ ꯄꯨꯊꯣꯛꯄ ꯇꯥꯏꯃꯤꯡꯁꯦ ꯍꯦꯛꯇ ꯂꯥꯏꯙꯤꯁꯦ ꯄꯨꯊꯣꯛꯑꯒ ꯍꯦꯛꯇ ꯁꯥꯟꯅꯅꯤꯡꯕ ꯃꯥꯁꯦ꯫ ꯑꯗ ꯂꯥꯏꯙꯤꯁꯦ ꯁꯥꯟꯅꯔꯦ, ꯑꯗꯨꯝ ꯁꯥꯟꯅꯔꯦ꯫ "ꯐꯔꯦ, ꯐꯔꯦ, ꯅꯪꯅ ꯌꯥꯗ꯭ꯔꯕꯅꯤꯅꯅꯦ, ꯅꯪ ꯂꯨꯍꯣꯡꯗ꯭ꯔꯤ ꯐꯥꯎꯗꯤ ꯁꯥꯟꯅꯖꯔꯣ, ꯑꯗꯣ ꯂꯨꯍꯣꯡꯉꯒ ꯍꯌꯦꯡ ꯅꯨꯄꯥ ꯃꯌꯨꯝꯗꯅꯦ ꯂꯥꯏꯙꯤ ꯁꯥꯟꯅꯕꯗꯤ ꯌꯥꯔꯣꯏꯍꯦ, ꯃꯤ ꯃꯃꯥꯡꯗ ꯑꯩ ꯏꯀꯥꯏꯖꯩ" ꯍꯥꯏꯌꯦꯕꯀꯣ꯫ ꯑꯗ ꯃꯆꯥꯅꯨꯄꯤꯁꯤꯅ ꯍꯥꯏ, "ꯑꯩꯕꯨ ꯑꯉꯥꯎꯕꯤꯗꯧꯅ ꯃꯤ ꯃꯌꯨꯝꯗꯨꯗ ꯂꯥꯏꯙꯤ ꯁꯥꯟꯅꯔꯨꯗ꯭ꯔꯣ? ꯆꯠꯇ꯭ꯔꯤꯉꯩꯁꯤꯗ ꯄꯦꯟꯅ ꯁꯥꯟꯅꯍꯧꯒꯦꯅ ꯁꯥꯟꯅꯔꯤꯅꯤ" ꯍꯥꯏꯌꯦꯕ꯫ ꯑꯗꯒꯤꯗꯤ, "ꯍꯣꯏ, ꯍꯣꯏ, ꯁꯥꯟꯅꯔꯣ, ꯁꯥꯟꯅꯔꯣ, ꯅꯪꯅꯕꯨ ꯅꯨꯄꯥ ꯃꯌꯨꯝꯗ ꯁꯥꯟꯅꯔꯣꯏꯗꯣꯏ ꯑꯣꯏꯔꯗꯤ" ꯍꯥꯏꯕꯗ, ꯈꯔ ꯂꯩꯔꯒꯗꯤ, ꯅꯨꯃꯤꯠ 5-6ꯅꯤ ꯂꯩꯔꯒꯗꯤ, "ꯍꯌꯦꯡꯁꯦ ꯑꯩꯁꯦ ꯂꯨꯍꯣꯡꯒꯗꯣꯏꯅꯤꯀꯣ" ꯍꯥꯏꯅ ꯃꯥꯁꯦ ꯅꯨꯡꯉꯥꯏꯇ ꯅꯨꯡꯉꯥꯏꯇ ꯈꯜꯂꯤ ꯀꯥꯟꯁꯤꯗ ꯃꯃꯥꯁꯤꯅ ꯑꯃꯨꯛ ꯆꯪꯉꯛꯑꯒ ꯍꯥꯏꯔꯦꯕ, "ꯏꯕꯦꯝꯃ, ꯅꯪꯒꯤ ꯂꯥꯏꯙꯤꯗꯣ ꯍꯌꯦꯡꯗꯩꯗꯤ ꯁꯥꯟꯅꯔꯔꯣꯏꯗꯕꯅꯤ, ꯅꯪ ꯉꯁꯤꯁꯦ ꯂꯐꯨ ꯃꯈꯣꯡꯗ ꯐꯨꯝꯖꯤꯜꯂꯝꯃꯨ, ꯂꯥꯏꯙꯤ ꯂꯣꯏꯁꯤꯜꯂꯝꯗꯕꯁꯦ ꯐꯠꯇꯦ, ꯑꯗꯨꯅ ꯂꯐꯨ ꯃꯈꯣꯡꯁꯤꯗ ꯐꯨꯝꯃꯣꯅ ꯍꯥꯏꯅꯕꯅꯤ, ꯑꯗꯨ ꯐꯨꯝꯖꯤꯟꯕꯤꯔꯝꯃꯣ꯫ ꯍꯌꯦꯡꯗꯤ ꯅꯪ ꯆꯠꯈ꯭ꯔꯅꯤ, ꯑꯗꯨꯒ ꯂꯨꯕꯥꯛ ꯃꯅꯨꯡꯁꯤꯗ ꯃꯥ ꯂꯩꯍꯧꯔꯅꯤ, ꯑꯗꯣ ꯂꯨꯕꯥꯛꯇꯣ ꯂꯧꯊꯣꯛꯑꯒꯅꯦ, ꯂꯐꯨ ꯃꯈꯣꯡꯗ ꯐꯖꯅ ꯐꯨꯝꯖꯤꯟꯕꯤꯔꯝꯃꯣ ꯏꯕꯦꯝꯃꯅ" ꯃꯃꯥꯁꯤꯅ ꯍꯥꯏꯌꯦꯕ꯫ ꯑꯗꯒꯤꯗꯤ, "ꯍꯣꯏ ꯏꯃꯥꯅ" ꯃꯆꯥꯁꯤꯅ ꯍꯥꯏꯔꯦꯕ꯫ ꯇꯨꯝꯃꯦ꯫ ꯃꯆꯥꯅꯨꯄꯤꯁꯦ ꯇꯨꯝꯃꯦ, ꯅꯨꯡꯉꯥꯏꯇ ꯅꯨꯡꯉꯥꯏꯇ ꯀꯞ ꯀꯞꯅ ꯇꯨꯝꯃꯦ꯫ "ꯑꯩꯁꯦ ꯍꯌꯦꯡꯗꯩꯗꯤ ꯂꯥꯏꯙꯤ ꯁꯥꯟꯅꯔꯔꯣꯏꯀꯣꯅ"꯫ ꯑꯗꯒꯤꯗꯤꯅꯦ, ꯉꯁꯥꯏ ꯃꯃꯪꯁꯤꯗꯅꯦ, ꯂꯥꯏꯙꯤꯁꯦ ꯂꯥꯛꯑꯦ꯫ "ꯏꯇꯥ, ꯏꯇꯥꯒ ꯑꯩꯒ ꯀꯥꯏꯅꯔꯅꯤ, ꯑꯗꯨꯅ ꯏꯇꯥꯅ ꯑꯩꯁꯦ ꯃꯇꯝ ꯀꯨꯏꯅ ꯁꯥꯟꯅꯔꯛꯄꯒꯤꯅꯦ, ꯏꯇꯥꯗ ꯑꯩ ꯕꯣꯔ ꯑꯝꯇ ꯄꯤꯖꯒꯦꯅ ꯂꯥꯛꯏꯅꯦ" ꯍꯥꯏꯌꯦꯕꯀꯣ꯫ ꯑꯗꯒꯤꯗꯤ ꯃꯥꯅ ꯃꯤꯀꯞꯁꯦ ꯈꯪꯊꯣꯛ ꯊꯣꯛꯑꯒꯅꯦ, ꯉꯁꯥꯏꯒꯤ ꯂꯥꯏꯙꯤꯁꯦ ꯋꯥ ꯉꯥꯡꯉꯛꯑꯦꯕ꯫ ꯑꯗꯣ, "ꯏꯇꯥ, ꯏꯇꯥꯗꯅꯦ ꯑꯩꯅ ꯕꯣꯔ ꯄꯤꯒꯦ ꯈꯜꯂꯤꯕꯁꯦ, ꯖꯒꯠ ꯁꯪꯁꯥꯔꯁꯤꯗ ꯂꯩꯔꯤꯕ ꯁꯥ ꯎꯆꯦꯛ, ꯎꯆꯦꯛ ꯋꯥꯌꯥ, ꯑꯗꯒꯤ ꯖꯤꯕ ꯄꯥꯟꯕ ꯃꯌꯥꯝꯁꯤꯅ ꯉꯥꯡꯅꯔꯤꯕ ꯁꯛꯅꯔꯤꯕꯁꯦ ꯏꯇꯥ ꯅꯪ ꯂꯣꯏ ꯈꯪꯕ ꯑꯣꯏꯌꯨꯀꯣ, ꯃꯣꯏꯒꯤ ꯃꯔꯣꯟꯁꯤꯡꯁꯦ" ꯍꯥꯏꯌꯦꯕ꯫ ꯑꯗꯒꯤꯗꯤ, "ꯍꯣꯏ ꯏꯇꯥ, ꯏꯇꯥ ꯏꯕꯥꯅꯤ ꯀꯥꯏꯅꯔꯅꯤꯗꯣꯅ" ꯍꯥꯏꯔꯒ ꯃꯕꯥꯅꯤꯁꯦ ꯀꯞꯃꯤꯟꯅꯔꯦ꯫ ꯀꯞꯄꯒ ꯅꯣꯡꯉꯥꯟꯕꯒ ꯉꯁꯥꯏ ꯂꯥꯏꯙꯤꯁꯦ ꯐꯨꯝꯖꯜꯂꯝꯃꯦꯕ ꯂꯐꯨ ꯃꯈꯣꯡꯁꯤꯗ꯫ ꯑꯗꯩ ꯂꯐꯨ ꯃꯈꯣꯡꯁꯤꯗ ꯐꯨꯝꯖꯜꯂꯝꯃꯒ ꯅꯨꯄꯤꯁꯦ ꯂꯨꯍꯣꯡꯉꯦ꯫ ꯂꯨꯍꯣꯡꯉꯒ ꯂꯨꯍꯣꯡꯕꯒꯤ ꯇꯔꯨꯛꯅꯤ ꯆꯥꯛꯀꯧꯕ ꯌꯧꯗ꯭ꯔꯤꯉꯩ ꯃꯔꯤꯅꯤ ꯁꯨꯕꯒꯤ ꯑꯍꯤꯡꯁꯦ, ꯁꯤꯗꯩꯁꯤꯗ ꯀ꯭ꯋꯥꯛꯁꯤꯅ ꯈꯣꯡꯉꯦꯕ, "ꯍꯣ ꯇꯥꯏꯕꯪ ꯃꯤ, ꯑꯩꯒꯤ ꯈꯣꯟꯖꯦꯜꯁꯦ ꯈꯪꯕ ꯃꯤ ꯌꯥꯎꯔꯕꯗꯤ ꯁꯤꯗ ꯅꯣꯡꯉꯥꯜꯂꯝꯗꯥꯏꯗ ꯃꯤ ꯑꯁꯤꯕ ꯑꯃ ꯇꯥꯎꯊꯔꯛꯀꯅꯤ꯫ ꯃꯤ ꯑꯁꯤꯕꯁꯤꯒꯤ ꯈꯨꯅꯤꯡꯊꯧꯗ ꯈꯨꯗꯣꯞ, ꯁꯅꯥ ꯈꯨꯗꯣꯞ ꯌꯥꯏꯑꯣꯏꯕ ꯑꯃ ꯁꯤꯕꯅꯤ꯫ ꯑꯁꯤꯒꯤꯁꯦ ꯊꯣꯛꯎꯗ ꯊꯣꯛꯄ ꯄꯣꯠꯅꯤ꯫ ꯑꯗꯨꯅ ꯑꯩꯒꯤ ꯏꯔꯣꯟꯁꯦ ꯈꯪꯕ ꯃꯤ ꯌꯥꯎꯔꯒꯗꯤ ꯈꯨꯗꯣꯞꯁꯦ ꯂꯧꯊꯣꯛꯆꯍꯧꯅꯦꯅ" ꯀ꯭ꯋꯥꯛꯁꯤꯅ ꯈꯣꯡꯉꯛꯄꯅꯦꯕ꯫ ꯑꯗꯩꯗ ꯃꯥꯅ ꯅꯣꯡꯉꯥꯟꯕ ꯉꯥꯏꯔꯦꯕ, ꯉꯁꯥꯏꯒꯤ ꯅꯨꯄꯤꯁꯦ ꯇꯨꯝꯕ ꯌꯥꯗꯗꯅ꯫ ꯉꯁꯥꯏꯒꯤ ꯁꯅꯥ ꯈꯨꯗꯣꯞꯁꯦ ꯊꯕꯛ ꯁꯨꯗ꯭ꯔꯁꯨ ꯑꯩꯈꯣꯏꯒꯤ ꯁꯠꯀ ꯂꯪꯉꯒ ꯁꯤ ꯊꯣꯛꯎꯅꯦꯒ ꯍꯥꯏꯕꯗ ꯊꯣꯛꯄ ꯄꯣꯠꯅꯤꯅ, ꯃꯥꯅ ꯑꯗꯨꯏꯗꯨ ꯂꯣꯛꯎꯒꯦꯅ ꯃꯥꯁꯦ ꯈꯜꯂꯒ ꯅꯣꯡꯉꯥꯟꯕ ꯉꯥꯏꯔꯦꯕ꯫ ꯑꯗꯒꯤꯗꯤ ꯃꯝꯂꯤ ꯃꯝꯂꯤ ꯇꯧꯕ ꯀꯥꯟꯁꯤꯗ ꯃꯥꯁꯦ ꯍꯧꯒꯠꯂꯒ ꯐꯤ ꯑꯃ ꯐꯠ ꯂꯥꯎꯅ ꯏꯟꯁꯤꯜꯂꯒ ꯃꯥꯁꯦ ꯊꯣꯡꯁꯦ ꯍꯥꯡꯗꯣꯛꯑꯒ ꯊꯣꯛꯂꯛꯑꯦ꯫ ꯊꯣꯛꯂꯛꯑꯒ ꯇꯨꯔꯦꯟ ꯃꯄꯥꯟꯁꯤꯗ ꯄ꯭ꯔꯣ ꯂꯥꯛꯄꯁꯤꯗ ꯉꯁꯥꯏ ꯅꯨꯄꯥꯁꯤꯅꯅꯦ, "ꯀꯩꯅꯣ ꯃꯥꯅ ꯅꯣꯡꯉꯥꯜꯂꯝꯗꯥꯏꯁꯤꯗ ꯍꯣꯏ ꯃꯥꯏꯒ ꯍꯥꯏꯔꯝꯗꯅ ꯑꯩꯉꯣꯟꯗꯁꯨ ꯐꯤ ꯑꯃ ꯐꯠ ꯂꯥꯎ ꯏꯟꯁꯤꯜꯂꯒ ꯃꯥ ꯄ꯭ꯔꯣ ꯆꯠꯈꯤꯁꯦ ꯀꯩꯗꯧꯖꯥꯠꯅꯣꯅꯦꯅ" ꯃꯥꯁꯨ ꯃꯥ ꯅꯨꯄꯤꯅ ꯆꯠꯈꯤꯕꯗꯣ ꯄ꯭ꯔꯣ ꯇꯥꯟꯅꯔꯛꯑꯦꯕ꯫ ꯑꯗꯒꯤꯗꯤ ꯉꯁꯥꯏꯒꯤ ꯅꯨꯄꯤꯁꯤꯅ ꯇꯨꯔꯦꯟ ꯃꯈꯥꯁꯤꯗ ꯀꯨꯝꯊꯔꯛꯑꯒ ꯉꯁꯥꯏ ꯃꯤꯗꯣ ꯀꯔꯝ ꯀꯥꯟꯗ ꯂꯥꯛꯀꯗꯣꯏꯖꯥꯠꯅꯣꯅꯦ, ꯍꯦꯟꯗꯣꯛꯈ꯭ꯔꯕ ꯖꯥꯠꯂꯥ, ꯇꯥꯎꯊꯔꯛꯇ꯭ꯔꯤꯕ ꯖꯥꯠꯂꯥꯅ ꯃꯥꯁꯦ ꯉꯥꯏꯔꯦꯕ꯫ ꯉꯥꯏꯍꯥꯛ ꯂꯦꯞꯄ ꯀꯥꯟꯗ ꯉꯁꯥꯏ ꯃꯤꯁꯦ ꯇꯥꯎꯊꯔꯛꯑꯦꯕ꯫ ꯃꯥꯅ ꯃꯈꯨꯠ ꯇꯥꯞ ꯂꯥꯎ ꯄꯥꯏꯔꯒ ꯆꯤꯡꯁꯤꯜꯂꯛꯑꯒꯅꯦ, ꯈꯨꯗꯣꯞꯁꯦ ꯁꯠꯄꯁꯤꯗ ꯁꯠꯄꯁꯦ ꯉꯝꯗ꯭ꯔꯦꯕ꯫ ꯃꯥꯏ ꯈꯨꯅꯤꯡꯊꯧꯗꯒꯤ ꯈꯨꯗꯣꯞꯁꯦ ꯁꯠꯄ ꯉꯝꯗ꯭ꯔꯦꯕ꯫ ꯉꯁꯥꯏ ꯃꯤ ꯑꯁꯤꯕꯁꯤꯗꯤ ꯁꯤꯔꯒ ꯄꯣꯞꯊꯣꯔꯛꯇꯅ, ꯃꯈꯨꯠꯁꯦ ꯄꯣꯞꯊꯣꯔꯛꯇꯅ ꯁꯠꯄ ꯉꯝꯗꯕꯁꯤꯗ ꯀꯃꯥꯏꯅ ꯁꯠꯀꯅꯤ? ꯁꯤꯗꯤ ꯈꯨꯗꯣꯞꯁꯦ ꯂꯦꯝꯅ ꯃꯥꯡꯍꯟꯕꯗꯤ ꯅꯨꯡꯉꯥꯏꯇꯦ꯫ ꯃꯥꯁꯦ ꯀꯔꯝꯕ ꯁꯛꯇꯤ ꯇꯧꯔꯒ ꯈꯨꯗꯣꯞꯁꯦ ꯁꯠꯁꯤꯒꯦꯅ ꯃꯥꯅ ꯈꯟꯕꯁꯤꯗ, ꯃꯥ ꯃꯌꯥꯅ ꯆꯤꯛꯑꯒ, ꯈꯨꯗꯣꯞꯁꯦ ꯃꯌꯥꯅ ꯆꯤꯛꯑꯒ ꯁꯠꯂꯦꯕ꯫ ꯁꯠꯄꯁꯤꯗ ꯉꯁꯥꯏ ꯃꯥꯏ ꯅꯨꯄꯥꯁꯤꯅ ꯇꯨꯔꯦꯟ ꯃꯄꯥꯟ ꯃꯊꯛꯁꯤꯗꯒꯤ ꯎꯔꯦꯕ꯫ "ꯀꯩꯅꯣ, ꯑꯩ ꯅꯨꯄꯤꯁꯤ ꯃꯤ ꯑꯁꯤꯕ ꯆꯥꯔ ꯃꯥꯜꯂꯦꯅꯦ, ꯁꯤꯗꯤ ꯍꯤꯡꯆꯥꯕꯤꯅꯤꯗꯅ ꯑꯩꯒ ꯂꯩꯃꯤꯟꯅꯗꯣꯏꯁꯦꯅ" ꯉꯁꯥꯏ ꯅꯨꯄꯥꯁꯤ ꯀꯤꯖꯔꯦꯕ ꯃꯇꯣꯝꯗ꯫ ꯑꯗꯒꯤꯗꯤ ꯅꯨꯄꯤꯁꯤꯅ ꯈꯨꯗꯣꯞꯁꯤ ꯁꯠꯂꯒ ꯄ꯭ꯔꯣ ꯀꯥꯈꯠꯂꯛꯑꯦ꯫ ꯀꯥꯈꯠꯂꯒ ꯃꯥꯏ ꯅꯨꯄꯥꯁꯤꯁꯨ ꯃꯥꯏ ꯅꯨꯄꯤꯗꯨ ꯎꯔꯅꯦꯅ ꯄ꯭ꯔꯣ ꯃꯥꯡ ꯊꯥ ꯆꯠꯈ꯭ꯔꯦ꯫ ꯑꯗꯨꯒꯗꯤ, "ꯏꯃꯥ, ꯑꯩ ꯁꯤꯒꯤ ꯅꯨꯄꯤꯁꯦ ꯂꯩꯃꯤꯟꯅꯕ ꯉꯝꯃꯔꯣꯏ, ꯑꯩ ꯀꯤꯖꯩꯌꯦꯅ" ꯅꯨꯄꯥꯁꯤꯅ ꯃꯃꯥꯁꯤꯗ ꯍꯥꯏꯔꯦꯕ꯫ "ꯀꯔꯤꯒꯤꯅꯣ? ꯅꯪ ꯅꯍꯥꯟꯈꯩ ꯂꯨꯍꯣꯡꯗ꯭ꯔꯤꯉꯩꯗ ꯍꯥꯏꯕꯁꯨ ꯅꯠꯇꯅ, ꯇꯔꯨꯛꯅꯤ ꯆꯥꯛꯀꯧꯕ ꯍꯌꯦꯡꯗ ꯉꯥꯏꯔꯀꯥꯟꯁꯤꯗ ꯅꯪ ꯂꯩꯃꯤꯟꯅꯕ ꯉꯝꯃꯣꯏ ꯍꯥꯏꯁꯦ ꯃꯤ ꯃꯃꯥꯡꯗ ꯏꯀꯥꯏ, ꯀꯔꯤ ꯋꯥꯍꯧꯒꯤꯅꯣ, ꯀꯔꯤ ꯃꯇꯥꯡꯒꯤꯅꯣ? ꯅꯍꯥꯟꯈꯩꯗꯤ ꯍꯥꯏꯗ꯭ꯔꯒ" ꯍꯥꯏꯕ꯫ ꯑꯗ, "ꯏꯃꯥ, ꯃꯥꯗꯤ ꯍꯤꯡꯆꯥꯕꯤ ꯑꯣꯏꯔꯝꯃꯦ, ꯍꯤꯡꯆꯥꯕꯤꯅꯦ" ꯍꯥꯏꯔꯕ꯫ ꯑꯗ, "ꯅꯪ ꯀꯃꯥꯏꯅ ꯍꯤꯡꯆꯥꯕꯤꯅꯦ ꯈꯪꯉꯤꯕ?" ꯉꯁꯤꯒꯤ ꯅꯣꯡꯉꯥꯜꯂꯝꯗꯥꯏꯁꯤꯗ ꯃꯥꯅ ꯄ꯭ꯔꯞ ꯄ꯭ꯔꯞ ꯆꯠꯈ꯭ꯔꯒ ꯇꯨꯔꯦꯟ ꯀꯨꯝꯊꯔꯒ ꯃꯤ ꯑꯁꯤꯕ ꯇꯥꯎꯊꯔꯛꯄꯗꯣ ꯃꯌꯥꯅ ꯆꯤꯛ ꯆꯤꯛꯇꯅ ꯆꯥꯍꯧꯋꯤ꯫ ꯑꯗꯣ ꯑꯩ ꯀꯤꯗꯅ ꯂꯥꯛꯑꯕꯅꯤ ꯍꯥꯏꯔꯕ꯫ ꯑꯗꯒꯤꯗꯤ, "ꯉꯥꯏꯈꯣ, ꯉꯥꯏꯈꯣ, ꯃꯧꯗ ꯍꯪꯈꯤꯒꯦ꯫ ꯅꯪꯅ ꯍꯦꯛꯇ ꯃꯤ ꯆꯥꯏ ꯑꯗꯣ ꯍꯦꯛꯇ ꯍꯤꯡꯅꯝ ꯅꯝꯕꯗꯣ ꯅꯝꯒꯅꯨ, ꯃꯧꯗ ꯑꯃꯨꯛꯇ ꯍꯪꯈꯤꯒꯦ" ꯑꯅ ꯍꯥꯏꯔꯕ꯫ ꯑꯗꯒꯤ, "ꯍꯦ ꯃꯧ, ꯅꯪ ꯊꯣꯛꯂꯛꯑꯣ, ꯅꯪ ꯃꯤ ꯆꯥꯏ ꯍꯥꯏꯁꯦ ꯆꯨꯝꯕ꯭ꯔꯥ?" ꯑꯅ ꯍꯥꯏꯔꯕ꯫ ꯑꯗꯒꯤ, "ꯏꯃꯥ, ꯑꯩ ꯃꯤ ꯆꯥꯕ ꯅꯠꯇꯦ, ꯑꯩ ꯍꯤꯡꯆꯥꯕꯤ ꯅꯠꯇꯦ" ꯍꯥꯏꯕ ꯀꯥꯟꯁꯤꯗ ꯃꯥꯏ ꯅꯨꯄꯥꯁꯤꯅ ꯁꯥꯎꯅꯤꯡꯕꯅ, "ꯅꯪ ꯍꯧꯖꯤꯛꯇ ꯇꯨꯔꯦꯟꯗ ꯀꯨꯝꯊꯔꯒ ꯃꯤ ꯆꯥꯔꯤꯗꯨꯗꯤ, ꯃꯤ ꯆꯤꯛꯏꯗꯨꯗꯤ ꯑꯩ ꯏꯃꯤꯠꯁꯤꯅ ꯎꯔꯕꯅꯤ, ꯅꯪ ꯂꯩꯃꯤꯟꯅꯕ ꯉꯝꯃꯣꯏ, ꯅꯪ ꯍꯤꯡꯆꯥꯕꯤꯅꯤ" ꯒꯥꯏꯅ ꯍꯥꯏꯔꯦꯕ꯫ ꯑꯗꯒꯤꯗꯤ ꯀꯩꯅꯣꯁꯤꯅ, ꯅꯨꯄꯤꯁꯤꯅ ꯍꯥꯏꯔꯦ, "ꯑꯩꯒꯤ ꯋꯥꯁꯦ ꯃꯨꯟꯅ ꯑꯝꯇ ꯇꯥꯕꯤꯈꯣ, ꯑꯗꯨꯒ ꯑꯩꯒ ꯂꯩꯃꯤꯟꯅꯅꯤꯡꯗ꯭ꯔꯁꯨ ꯋꯥꯔꯤꯁꯤꯗꯗꯤ ꯇꯥꯕꯤꯈꯣꯅ" ꯍꯥꯏꯔꯦ꯫ "ꯑꯩ ꯅꯪꯒꯤ ꯋꯥꯔꯤꯒ ꯇꯥꯕ ꯉꯝꯃꯣꯏ, ꯅꯪ ꯃꯤ ꯆꯥꯕꯤꯅꯤ, ꯑꯩ ꯅꯥꯛꯇ ꯆꯪꯁꯤꯜꯂꯛꯀꯅꯨ" ꯒꯥꯏꯅ ꯍꯥꯏꯔꯦꯕ꯫ ꯑꯗꯒꯤ ꯃꯅꯦꯝꯕꯣꯛꯁꯤꯅ, "ꯀꯩꯅꯣ, ꯀꯩꯅꯣ, ꯍꯥꯏꯔꯣ, ꯍꯥꯏꯔꯣ, ꯃꯧ ꯅꯪꯅ ꯀꯩꯅꯣ ꯇꯧꯔꯤ, ꯃꯤ ꯆꯥꯏ ꯍꯥꯏꯁꯦ ꯆꯥꯏ ꯆꯥꯗꯦꯗꯣ ꯍꯥꯏꯔꯣ" ꯍꯥꯏꯔꯦ꯫ "ꯏꯃꯥ, ꯁꯨꯃꯥꯏꯅ ꯇꯧꯗꯅ ꯑꯩꯁꯦ ꯄꯤꯁꯛ ꯄꯤꯛꯏꯉꯩꯗꯒꯤ ꯑꯩ ꯂꯥꯏꯙꯤ ꯁꯥꯟꯅꯖꯔꯛꯏ꯫ ꯂꯨꯍꯣꯡꯕ ꯍꯌꯦꯡꯅꯦ ꯑꯗꯨꯐꯥꯎꯕ ꯂꯥꯏꯙꯤꯁꯦ ꯁꯥꯟꯅꯖꯔꯛꯏ꯫ ꯑꯗꯩꯗꯨꯗ ꯏꯃꯥꯅ ꯅꯪꯒꯤ ꯂꯥꯏꯙꯤꯁꯦ ꯂꯐꯨ ꯃꯈꯣꯡꯗ ꯐꯨꯝꯃꯝꯃꯣꯅ ꯍꯥꯏ꯫ ꯑꯗ ꯑꯩꯁꯨ ꯂꯐꯨ ꯃꯈꯣꯡꯗ ꯐꯨꯝꯃꯅꯤꯅ ꯈꯟ ꯈꯟꯅ ꯅꯨꯡꯉꯥꯏꯇ ꯅꯨꯡꯉꯥꯏꯇ ꯇꯨꯝꯕꯁꯤꯗ ꯂꯥꯏꯙꯤꯕꯤꯁꯤꯅ ꯃꯪꯗ ꯂꯥꯛꯑꯒ, 'ꯏꯇꯥ, ꯑꯩ ꯅꯪꯒꯤ ꯕꯣꯔ ꯑꯝꯇ ꯄꯤꯔꯝꯒꯦꯅ ꯂꯥꯛꯏꯅꯤ'ꯅ ꯍꯥꯏꯕꯁꯤꯗ ꯑꯩ ꯃꯤꯀꯞ ꯈꯪꯊꯣꯛ ꯊꯣꯛꯏ꯫ ꯑꯗꯨꯒ ꯂꯥꯏꯙꯤꯁꯦ ꯑꯁꯦꯡꯕꯒꯤ ꯃꯥꯅ ꯋꯥ ꯉꯥꯡꯉꯛꯏ꯫ ꯑꯩꯅ ꯁꯥꯟꯅꯔꯤꯕ ꯂꯥꯏꯙꯤꯕꯤꯁꯤꯅ, ꯏꯇꯥ, ꯅꯪꯅ ꯑꯩꯕꯨ ꯃꯇꯝ ꯀꯨꯏꯅ ꯁꯥꯟꯅꯕꯤꯔꯛꯄꯒꯤ ꯑꯩ ꯏꯇꯥꯗ ꯕꯣꯔ ꯄꯤꯔꯝꯒꯦꯅ ꯂꯥꯛꯏꯅꯦ꯫ ꯍꯌꯦꯡꯗꯤ ꯏꯇꯥ ꯂꯨꯍꯣꯡꯈ꯭ꯔꯅꯤ꯫ ꯑꯗꯨꯅ ꯕꯣꯔꯁꯦ ꯇꯥꯏꯕꯪ ꯄꯥꯟꯕꯗ ꯂꯩꯔꯤꯕ ꯖꯤꯕ ꯄꯥꯟꯕ ꯁꯥ ꯎꯆꯦꯛ ꯇꯤꯟ ꯀꯥꯡꯅ ꯂꯣꯜꯂꯤꯕ ꯃꯔꯣꯟꯁꯤꯡꯁꯦ ꯏꯇꯥ ꯅꯪ ꯂꯣꯏ ꯈꯪꯕ ꯑꯣꯏꯌꯨꯀꯣꯅ ꯂꯥꯏꯙꯤꯕꯤꯁꯤꯅ ꯑꯩꯉꯣꯟꯗ ꯕꯣꯔ ꯄꯤꯔꯝꯃꯤ꯫ ꯑꯗꯩꯗꯨꯗ ꯑꯩꯅ ꯉꯁꯤ ꯅꯣꯡꯉꯥꯜꯂꯝꯗꯥꯏꯒꯤ ꯇꯨꯝꯕ ꯅꯣꯡꯉꯥꯜꯂꯛꯄꯒꯤ ꯁꯤꯗꯩꯁꯤꯗ ꯀ꯭ꯋꯥꯛꯅ ꯁꯨꯃꯥꯏꯅ ꯈꯣꯡꯉꯛꯄꯅꯤ, "ꯇꯥꯏꯕꯪ ꯃꯤꯖꯥ, ꯑꯩꯒꯤ ꯏꯔꯣꯟꯁꯦ ꯈꯪꯕ ꯌꯥꯎꯔꯒꯗꯤ ꯁꯤꯗ ꯃꯤ ꯑꯁꯤꯕ ꯑꯃ ꯇꯥꯎꯊꯔꯛꯀꯅꯤ, ꯃꯥꯒꯤ ꯈꯨꯅꯤꯡꯊꯧꯗ ꯈꯨꯗꯣꯞ ꯁꯅꯥꯒꯤ ꯊꯣꯛꯎꯗ ꯊꯣꯛꯄ ꯈꯨꯗꯣꯞ ꯑꯃ ꯁꯤꯔꯤꯁꯦ, ꯑꯩꯒꯤ ꯂꯣꯟ ꯈꯪꯕ ꯃꯤ ꯌꯥꯎꯔꯒꯗꯤ ꯂꯧꯊꯣꯛꯆꯍꯧ, ꯁꯤ ꯊꯣꯛꯎꯗ ꯊꯣꯛꯄ ꯄꯣꯠꯅꯤꯅ" ꯍꯥꯏ꯫ ꯑꯗꯩꯗꯨꯗ ꯑꯩꯅ ꯃꯉꯣꯟꯗ ꯍꯥꯏꯔꯝꯃꯒꯗꯤ ꯊꯦꯡꯊꯈ꯭ꯔꯗ꯭ꯔꯅ ꯑꯩꯅ ꯈꯨꯗꯣꯞꯁꯦ ꯂꯧꯊꯣꯛꯎꯒꯦ ꯇꯧꯕꯗ, ꯃꯤ ꯑꯁꯤꯕꯗꯨꯗꯤ ꯀꯨꯏꯅ ꯁꯤꯔꯛꯄꯒꯤ ꯄꯣꯞꯊꯣꯛꯇꯅ ꯈꯨꯗꯣꯞꯇꯣ ꯂꯧꯊꯣꯛꯄ ꯌꯥꯗ꯭ꯔꯦ꯫ ꯑꯗꯨꯅ ꯊꯣꯛꯎꯗ ꯊꯣꯛꯀꯗꯕ ꯄꯣꯠꯁꯦ ꯃꯥꯡꯍꯟꯕ ꯐꯠꯇꯦ, ꯌꯥꯗꯦꯅ ꯑꯩꯅ ꯏꯁꯥꯒꯤ ꯏꯔꯦꯜ ꯂꯣꯏꯒꯗꯣꯏꯅꯦꯅ ꯑꯩꯅ ꯌꯥꯅ ꯆꯤꯛꯑꯒ ꯂꯧꯊꯣꯛꯆꯔꯛꯄꯅꯤ ꯍꯥꯏꯔꯕ꯫ ꯑꯗꯩꯗꯤ "ꯐꯔꯦ, ꯐꯔꯦ, ꯅꯪꯅ ꯊꯣꯛꯎꯗ ꯊꯣꯛꯄ ꯈꯨꯗꯣꯞꯅꯤ ꯍꯥꯏꯗꯣ ꯌꯦꯡꯉꯁꯤ, ꯑꯩꯈꯣꯏꯒꯤ ꯌꯨꯝꯁꯦ ꯐꯖꯕ ꯑꯝꯇ ꯊꯣꯛꯍꯜꯂꯨ, ꯅꯪ ꯈꯨꯗꯣꯞꯇꯨ ꯂꯪꯉꯣ" ꯍꯥꯏꯔꯦꯕ꯫ ꯑꯗꯒꯤꯗꯤ ꯉꯁꯥꯏꯒꯤ ꯅꯨꯄꯤꯁꯤꯅꯅꯦ, ꯀꯞꯄꯒ ꯃꯥꯅ, "ꯑꯁꯦꯡꯕꯒꯤ ꯁꯅꯥ ꯈꯨꯗꯣꯞ ꯅꯪꯅ ꯊꯣꯛꯎꯗ ꯊꯣꯛꯄꯃꯛꯇ ꯑꯣꯏꯔꯕꯗꯤ ꯑꯩꯒꯤ ꯏꯄꯨꯔꯣꯏꯕꯒꯤ ꯌꯨꯝꯁꯦ ꯌꯥꯝꯅ ꯐꯖꯗ꯭ꯔꯦ, ꯌꯨꯝ ꯐꯖꯕ ꯑꯝꯇ ꯊꯣꯛꯍꯟꯕꯤꯌꯨꯅ" ꯃꯥꯅ ꯈꯨꯗꯣꯞꯁꯤ ꯂꯪꯕ ꯀꯥꯟꯁꯤꯗꯅꯦ, ꯍꯦꯛꯇ ꯅꯤꯡꯊꯧꯒꯤ ꯀꯣꯅꯨꯡꯒꯤ ꯌꯨꯝꯗꯧꯅ ꯐꯖꯕ ꯑꯃ ꯊꯣꯛꯑꯦꯕ꯫ ꯑꯗꯒꯤꯗꯤ ꯃꯥꯏ ꯅꯨꯄꯤꯗꯣ, "ꯑꯁ, ꯑꯩꯒꯤ ꯅꯨꯄꯤꯁꯦ ꯔꯥꯅꯤꯅꯤ, ꯃꯅꯤꯅꯤ, ꯁꯅꯥꯅꯤꯅ" ꯃꯅꯦꯝꯕꯣꯛꯅꯁꯨ, ꯃꯀꯨꯕꯣꯛꯅꯁꯨ, ꯃꯄꯨꯔꯣꯏꯕꯅꯁꯨ ꯂꯨꯅ ꯇꯧꯔꯒꯅꯦ, ꯅꯨꯡꯉꯥꯏ ꯌꯥꯏꯐꯅ ꯄꯥꯟꯈꯤꯌꯦ꯫